이태 와함다 슈마이나 이태나 나나오기 가다 정학부세 마통다디 정비라까노 kana laige haima sida loina punna leiramidana haima lao kaisu tawro ye lao ai yauri sidi jango nangi khanbada namase wakhal laina dana tana ngauduna chaturabani lao ne jango lao 이비마 ayam lali ma 이사란디 lalibadi imani imana lakibagang 이마 kaino toisibo namana cha du mai sum kaminaraga leirage hairo 라이자 나마세 자그라 비자 토모 자들이 숨 손다기부 따래봐 kanai phono malengam bagiro pairuno paibe yade pamsida chatle habase kanam ta khangan be yade malem ngam da su khangan be yade ahalamana lokhatinga sida nangna sumaina napam da chatle habase khangadine koi tamona nangda natana ai phawa yumdu da leiba yaroi doine hanga sune namana bigida chatpani na khunggadabani ko hoine adudi phare nangne namagi manakta ngak lehoko ai chalamage ko horen noi pabung thilalao kaino salagi hariro saga thakisi kaino 호이네 이베마 이네 자로루게 꾸이로이 loloran daine thingrani ai sida chatle khangdana ba asomda kari kari no amta silukige natra diba soidena salan sana doine mi phare ai chalage ko laija hoine kadai phone do piro aina phanaba silage nangne kem pakhakan tampha haujikti nasanu pisula banina nang yamthun pharo ko hoi adudi mayam ai amuk chalukhige ko 호이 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 aina thakpa langda laija nang litpa ngamre yage Nungairibo bobo. nungairiye chudi nungairibro Aisi nungairiye. Ado bobo. Ai no yam uninge. aisu isubu yamna uningibane adubu kuiraroidana thagi janau thenba lakadaba adudagi de adum unaradawni isuzidi Hoi bobo. yengoi nangna yam unaninge bana pado nakhoidana se thenba sakhibani aduda una horoko yobu yogdoromanida Karibo bobo. Babung ai khoida chakhiba. yobu yogdoromanida namado sangamdena na se do khoida laamane noi babuna thengibani Kaino bobo. Ima masangam deba. karino harisibo nasenaga hailaktabro Isina di kem ta haira. 하이라모이 강이네. 아폭빈나 내가 나 하이라모이네. 이마이 비마 넌 그래도 고마는 건 뭐야? 손나는 남부 마마마 바나르바 항상 핵락된다고 하이잖아. 마야 마망시는 남부 알아나 다 할리바. 폭빈나가 마침만 아우 파번 신에 들어봐 맞다니. 난 기대는 제세 폭빈나가 나대 제킬로고. Bobo. Babung lai. Ai babung ngam ta una hogige. Phone thamage ko bobo. ahal mamangdadi ai changma nungaitre aduna lembidadi pabung la me haronuko hoi unaram de ma pungni nungaijara roi sango Ichia. Babung di sangang trabo. kaide babungno Hauji ichi drop toron madugu koi babung natro. natiye aigi imanabigi mapani imanabi manayena anaba hangubani haujikidubu noi pabung natabra manida karigino
ꯂꯥꯏꯖꯅ ꯅꯠꯇꯦꯅ ꯂꯣꯠꯂꯁꯤꯅ ꯑꯗꯨꯒ ꯅꯣꯏꯒꯤ ꯂꯥꯏꯖꯒ ꯄꯥꯕꯨꯡꯒ ꯄꯨꯜꯂꯝꯃꯤꯁꯤꯅ ꯀꯗꯣꯝꯗꯒꯤ ꯀꯃꯥꯏꯅ ꯇꯧꯏꯕ ꯃꯣꯏꯒꯤꯁꯤ ꯃꯅꯨꯡꯗ ꯋꯥ ꯑꯃ ꯂꯩꯀꯣ ꯍꯜꯂꯣ ꯇꯥꯃꯣ ꯀꯩꯗꯧꯔꯒꯦ ꯑꯩꯒꯤ ꯑꯌꯨꯛ ꯅꯨꯡꯗꯥꯡ ꯄꯥꯔꯒ ꯆꯥꯕ ꯍꯤꯗꯥꯛꯇꯣ ꯂꯩꯔꯝꯗ꯭ꯔꯦ ꯍꯧꯖꯤꯛꯀꯤꯗꯤ ꯆꯥꯔꯔꯣꯏꯒꯦ ꯍꯣꯔꯦꯟ ꯇꯥꯃꯣꯅ ꯊꯕꯛ ꯍꯜꯂꯛꯄꯗ ꯑꯝꯇ ꯌꯥꯎꯕꯤꯔꯛꯀꯦꯔꯥ ꯍꯣꯏ ꯍꯣꯏ ꯑꯩ ꯂꯩꯔꯒꯦ ꯑꯇꯩꯗꯤ ꯑꯇꯩꯗꯤ ꯑꯃꯃꯝꯇꯪ ꯆꯥꯕꯅꯤꯅ ꯌꯥꯈꯤꯅꯤꯗ ꯕꯦꯝꯃ ꯂꯥꯏꯖꯥ ꯏꯅꯦ ꯅꯪꯕꯨ ꯍꯧꯖꯤꯛ ꯍꯤꯗꯥꯛ ꯂꯣꯏꯔꯦ ꯍꯥꯏꯗꯨꯕꯨ ꯀꯩ ꯍꯤꯗꯥꯛꯅꯣꯅꯦ ꯑꯩꯒꯤ ꯑꯅꯥꯕꯒꯤ ꯅꯨꯡꯇꯤꯒꯤ ꯆꯥꯕ ꯍꯤꯗꯥꯛꯅꯦ ꯑꯗꯨꯕꯨ ꯅꯪꯕꯨ ꯑꯩꯈꯣꯏꯗ ꯍꯥꯏꯕ ꯌꯥꯗꯕ꯭ꯔꯣ ꯀꯣꯛ ꯁꯥꯟꯅꯅꯕ ꯁꯦꯜꯁꯨ ꯊꯣꯛꯆꯗꯕ ꯏꯕꯨꯡꯉꯣ ꯇꯣꯝꯕꯗ ꯀꯩꯗꯧꯕꯩ ꯍꯥꯏꯔꯨꯏꯅꯣ ꯀꯗꯥꯏ ꯍꯤꯗꯥꯛ ꯃꯃꯤꯡꯗꯣ ꯄꯤꯔꯛꯑꯣꯁꯦ ꯑꯩ ꯏꯕꯨꯡꯉꯣ ꯑꯆꯧꯕꯗ ꯍꯥꯏꯈꯤꯒꯦꯕ ꯍꯥꯏꯗꯁꯨ ꯌꯥꯔꯅꯤꯗ ꯏꯅꯦ ꯌꯥꯗꯦ ꯌꯨꯝꯁꯤꯗꯅꯦ ꯄꯨꯟꯅ ꯂꯩꯃꯤꯟꯅꯔꯗꯤꯅꯦ ꯁꯦꯜ ꯍꯦꯟꯅ ꯊꯣꯛꯄꯅꯅꯦ ꯌꯨꯝꯒꯤ ꯑꯋꯥꯠ ꯑꯄꯥ ꯃꯦꯟꯁꯤꯟꯕ ꯍꯥꯏꯕꯁꯦ ꯍꯧꯅꯁꯥꯅꯤ ꯀꯗꯥꯏ ꯄꯤꯔꯛꯑꯣ ꯍꯜꯂꯣ 이네 히닥시다 레리 이태이 ꯋꯥ ꯑꯝꯇ ꯁꯨꯃꯥꯏꯅ ꯏꯇꯩꯅ ꯅꯅꯥꯎꯒꯤ ꯀꯥꯗ ꯆꯪꯉꯛꯄꯁꯦ ꯃꯇꯨꯡꯗꯗꯤ ꯆꯪꯕꯤꯔꯛꯀꯅꯨ ꯌꯨꯝꯒꯤ ꯃꯤꯑꯣꯏꯁꯤꯡꯅ ꯎꯈ꯭ꯔꯒ ꯂꯥꯟꯅ ꯈꯟꯅꯈꯤꯅꯤ ꯎꯖꯔꯦꯗꯅ ꯉꯁꯤꯗꯤ ꯅꯃꯤꯟꯅ ꯅꯈꯣꯡꯅ ꯑꯩꯗꯤ ꯆꯤꯡꯅꯔꯛꯄ ꯀꯨꯏꯔꯕꯅꯤ ꯏꯆꯤꯜꯁꯤꯅ ꯍꯥꯏꯔꯗꯤ ꯊꯥꯖꯕꯤꯔꯔꯣꯏ ꯗꯥꯏꯔꯦꯛ ꯎꯍꯜꯂꯒꯦꯅ ꯇꯟꯖꯥꯁꯤ ꯉꯥꯏꯔꯛꯄꯅꯤ ꯃꯈꯣꯏ ꯑꯅꯤꯒꯤ ꯃꯔꯛꯇ ꯀꯔꯤꯒꯨꯝꯕ ꯈꯔ ꯂꯩꯔꯦ ꯍꯥꯏꯕꯁꯦ ꯑꯩ ꯆꯤꯡꯅꯕ ꯀꯨꯏꯔꯕꯅꯤ ꯅꯣꯡꯃꯇ ꯅꯪꯒꯤꯗꯃꯛꯇ ꯊꯕꯛ ꯉꯟꯅ ꯍꯜꯂꯛꯄꯁꯤꯕꯨ ꯌꯥꯎꯈ꯭ꯔꯕꯅꯦ ꯑꯗꯨꯒ ꯃꯋꯥ ꯃꯄꯨꯔꯣꯏꯕꯁꯨ ꯂꯩꯔꯤꯕ ꯃꯥꯒꯤꯗꯃꯛꯇꯗꯤ ꯅꯪꯍꯧꯔꯣꯏ ꯃꯇꯥꯒꯨꯝ ꯑꯣꯐꯤꯁ ꯍꯨꯟꯗꯣꯛꯑꯝꯃꯒ ꯆꯦꯜꯂꯩꯁꯤ ꯎꯔꯦꯗꯅ ꯅꯪꯒꯤ ꯅꯨꯄꯥꯁꯦ ꯃꯥꯒꯤ ꯈꯌꯥꯠꯇ ꯇꯥꯈꯤꯗꯣꯔꯕꯅꯤꯀꯣ ꯀꯜꯍꯧ ꯍꯥꯏꯁꯤꯅꯤ ꯅꯠꯇ꯭ꯔꯗꯤꯕ ꯍꯧꯗꯣꯡ ꯃꯃꯥꯡꯗ ꯉꯥꯔꯧ ꯊꯝꯕ ꯇꯥꯖꯅꯤꯀꯣ ꯂꯩꯖꯥ ꯍꯟꯕꯤꯔꯛꯏꯗꯅ ꯀꯌꯥꯝ ꯀꯨꯏꯔꯒꯦ ꯍꯜꯂꯛꯄ ꯑꯩꯗꯤ ꯑꯝꯇ ꯈꯪꯍꯧꯗ꯭ꯔꯦ ꯁꯤꯗꯩꯗ ꯑꯩꯗꯤ ꯄꯨꯡꯀꯥꯎ ꯀꯥꯎꯔꯦꯗꯅ ꯉꯁꯥꯏ ꯏꯇꯩꯅ ꯃꯌꯥꯝ ꯑꯃ ꯂꯩꯔꯛꯑꯦ ꯂꯩꯔꯛꯇꯁꯨ ꯌꯥꯔꯦ ꯍꯥꯏꯒꯦꯅ ꯈꯜꯂꯝꯕꯅꯦ ꯑꯩꯗꯤ ꯑꯗꯨꯝ ꯀꯥꯎꯔꯦꯗꯅ ꯇꯥꯃꯣꯁꯨ ꯂꯩꯁꯟꯕꯤꯔꯛꯑꯕꯣ ꯑꯩꯗꯤ ꯀꯥꯎꯗꯅ ꯂꯦꯛꯇ꯭ꯔꯤ ꯑꯁ ꯌꯥꯝ ꯐꯔꯦ ꯑꯗꯨꯗꯤ ꯂꯩꯔꯛꯑꯃꯗꯤ ꯑꯔꯦꯝꯕꯗ ꯃꯥꯡꯗꯣꯏꯅꯦ ꯑꯗꯣ ꯇꯥꯃꯣ ꯗ꯭ꯔꯦꯁꯇꯣ ꯍꯣꯡꯗꯣꯛꯄꯤꯔꯣ ꯑꯩ ꯏꯃꯨꯡꯒꯤ ꯊꯕꯛ ꯏꯪꯈꯥꯡ ꯈꯔ ꯂꯣꯏꯁꯜꯂꯨꯈꯤꯒꯦ ꯍꯣꯏ ꯑꯩꯈꯣꯏꯅ ꯍꯥꯏꯗ꯭ꯔꯣ ꯅꯆꯦꯁꯤ ꯑꯐꯕ ꯃꯤ ꯅꯠꯇꯦ ꯍꯥꯏꯗꯅ ꯍꯧꯖꯤꯛꯇꯤ ꯅꯃꯤꯟꯅ ꯅꯈꯣꯡꯅ ꯎꯔꯝꯃꯅꯤꯅꯦ ꯁꯤ ꯊꯣꯛꯀꯅꯦꯁꯦ ꯑꯩꯈꯣꯏꯅ ꯍꯥꯟꯅ ꯍꯣꯟꯅ ꯎꯈ꯭ꯔꯕꯅꯤ ꯅꯪꯅ ꯅꯆꯦꯅꯤ ꯅꯨꯡꯁꯤꯔꯤꯕꯅꯦꯅ ꯂꯦꯞꯈꯤꯕꯗꯨꯗꯅꯦ ꯀꯔꯤꯁꯨ ꯍꯥꯏꯕꯤꯗ꯭ꯔꯕꯅꯤ ꯅꯪꯅꯦ ꯁꯤꯟꯃꯨꯅꯦ ꯅꯪꯁꯤ ꯄꯪꯉꯤꯗꯀꯣ ꯐꯅꯁꯨ ꯍꯥꯏꯔꯦ ꯌꯥꯕ ꯀꯧꯕ ꯂꯩꯇꯦꯅꯦ ꯃꯃꯥ ꯑꯣꯛꯇꯕꯤꯗꯨꯅ ꯅꯄꯥꯕꯨ ꯐꯥꯒꯦ ꯇꯧꯕꯗ ꯑꯩꯅ ꯁꯥꯈꯤꯕꯗꯣ ꯉꯁꯤꯁꯨ ꯑꯃꯨꯛ ꯆꯥꯍꯜꯂꯦꯅꯦ ꯑꯩ ꯆꯥꯏꯅꯦ ꯁꯦ ꯌꯦꯡꯉꯣ ꯏꯀꯥꯏ ꯍꯪꯒꯣꯏꯗꯅ ꯍꯥꯏꯔꯕꯗ ꯅꯋꯥ ꯅꯄꯨꯔꯣꯏꯕꯅ ꯌꯨꯝꯕꯥꯟꯕꯒꯤ ꯃꯔꯤ ꯊꯝꯅꯤꯡꯗꯕ ꯍꯥꯏꯕꯁꯦ ꯋꯥ ꯌꯧꯔꯕꯅꯤ ꯍꯥꯏ ꯀꯥꯟꯗꯦ ꯃꯥꯅ ꯑꯁꯨꯛ ꯌꯥꯝꯅ ꯉꯝꯃꯤꯁꯤꯕꯨ ꯀꯅꯥ ꯂꯧꯗꯅ ꯉꯝꯃꯤꯅꯣ ꯈꯪꯗꯦ ꯃꯃꯥꯗꯣ ꯑꯣꯛꯇꯕꯤ
ꯃꯃꯥꯗꯣ ꯑꯣ ꯃꯃꯥꯗꯣ ꯑꯣꯏꯔꯝꯅꯤ ꯑꯣꯏꯔꯝꯅꯤꯌꯦ ꯆꯥꯈ꯭ꯔꯦꯗ ꯑꯩꯅꯦ 이자 학덕덕이 hen도하다나 이쇼 학덕시다 이거다 이삐르네 아이다 세닝이네 아이다 세잔닝이다 ꯑꯩꯒꯤꯀꯣ ꯑꯩꯒꯤ ꯑꯩ ꯇꯁꯦꯡꯅ ꯀꯤ ꯍꯥꯏꯁꯤꯅꯤ ꯑꯩ ꯃꯣꯏꯒ ꯂꯝꯕꯥꯒ ꯁꯨꯡꯉꯝ ꯉꯝꯖꯔꯣꯏꯀꯣ ꯑꯩꯒꯤ ꯍꯥꯏꯁꯤꯅꯤꯀꯣ ꯑꯩꯒꯤ ꯇꯥꯃꯣ ꯇꯨꯝꯅꯕ ꯇꯧꯔꯁꯤꯔꯥ ꯅꯪ ꯇꯨꯝꯊꯣꯛꯑꯣ ꯑꯩ ꯊꯕꯛꯁꯤꯃ ꯂꯣꯏꯁꯟꯗꯗꯤ ꯌꯥꯔꯣꯏ ꯅꯪꯒꯤ ꯊꯕꯛꯇꯨꯅ ꯑꯩꯉꯣꯟꯗꯒꯤ ꯍꯦꯟꯅ ꯂꯨꯕ꯭ꯔꯣ ꯍꯥꯏꯁꯦ ꯑꯁ ꯑꯝꯇ ꯉꯥꯏꯈꯣꯕ ꯑꯩ ꯊꯕꯛꯁꯦ ꯑꯝꯇ ꯂꯣꯏꯁꯟꯗ ꯌꯥꯗꯕꯅꯦ